ꯑꯍꯥꯟꯕꯃꯛꯇꯗ ꯊꯥꯒꯠꯆꯩ꯫ ꯑꯗꯨꯒ ꯑꯩꯒꯤ ꯃꯤꯡ ꯄꯨꯁꯄꯥ ꯀꯧꯋꯦ, ꯑꯩ ꯃꯣꯏꯔꯥꯡꯗꯒꯤꯅꯦ꯫ ꯑꯗꯨꯒ ꯑꯩꯅ ꯍꯤꯗꯥꯛꯁꯦ ꯊꯛꯄ ꯍꯧꯔꯛꯄꯁꯦ, ꯑꯩ ꯏꯁꯥꯁꯦ ꯅꯔꯁꯅꯦꯕ, ꯑꯗꯨꯕꯨ ꯑꯩꯒꯤ ꯄ꯭ꯔꯣꯕ꯭ꯂꯦꯝꯁꯦ ꯀꯩꯅꯣ ꯍꯥꯏꯕꯗ ꯊꯥꯏꯔꯣꯏꯗꯀꯤ ꯄ꯭ꯔꯣꯕ꯭ꯂꯦꯝ ꯑꯣꯏꯕ꯫ ꯊꯥꯏꯔꯣꯏꯗꯁꯦ ꯄ꯭ꯔꯣꯕ꯭ꯂꯦꯝ ꯑꯣꯏꯕꯁꯦ ꯑꯩꯅ ꯗꯤꯕ꯭ꯔꯨꯒꯔꯗ ꯊꯕꯛ ꯇꯧꯔꯤꯉꯩ ꯃꯇꯝꯁꯤꯗ ꯑꯩꯁꯦ ꯊꯥꯏꯔꯣꯏꯗ ꯁ꯭ꯀꯦꯅꯤꯡ ꯇꯧꯕ ꯃꯇꯝꯗ ꯑꯩꯁꯦ ꯅꯣꯗꯨꯜꯁ ꯂꯩꯌꯦꯅ ꯍꯥꯏꯌꯦꯕꯀꯣ꯫ ꯅꯣꯗꯨꯜꯁ ꯂꯩꯕꯁꯤꯅ ꯑꯣꯄꯔꯦꯁꯟ ꯇꯧꯗ꯭ꯔꯗꯤ ꯌꯥꯔꯔꯣꯏ ꯍꯥꯏꯔꯒ ꯑꯩꯁꯨ ꯍꯣꯏ ꯑꯗꯨꯃꯥꯏꯅ ꯏꯁꯥꯁꯦ ꯊꯕꯛ ꯇꯧꯅ ꯇꯧꯅ ꯑꯗꯨꯃꯥꯏꯅ ꯅꯨꯡꯉꯥꯏꯔꯛꯇꯕꯗꯒꯤ ꯑꯩꯒꯤ ꯅꯣꯗꯨꯜꯁ ꯂꯩꯌꯦꯅ ꯍꯥꯏꯔꯛꯄꯗꯒꯤ ꯑꯩꯁꯦ ꯋꯥꯈꯜꯁꯦ ꯅꯨꯡꯉꯥꯏꯇꯕ ꯍꯥꯏꯇꯥꯔꯦ꯫ ꯅꯨꯡꯉꯥꯏꯇꯕꯅ ꯃꯔꯝ ꯑꯣꯏꯔꯒ ꯑꯩ ꯊꯕꯛ, ꯗ꯭ꯌꯨꯇꯤ ꯆꯠꯄ ꯈꯣꯠꯄꯁꯤꯗ ꯑꯩꯉꯣꯟꯗ ꯌꯥꯝ ꯑꯄꯟꯕ ꯑꯣꯏꯔꯛꯄ, ꯑꯗꯨꯅ ꯑꯦꯟꯖꯥꯏꯇꯤ, ꯗꯤꯄ꯭ꯔꯦꯁꯟ ꯁꯨꯃꯥꯏꯅ ꯂꯥꯛꯈꯤꯌꯦ꯫ ꯂꯥꯛꯄꯁꯤꯅ ꯃꯔꯝ ꯑꯣꯏꯔꯒ ꯑꯩ ꯔꯤꯖꯥꯏꯟꯃꯛꯇꯤ ꯄꯤꯔꯝꯗꯅ ꯑꯩ ꯁꯨꯇꯤ ꯊꯣꯛꯂꯛꯄꯅꯦꯕ, ꯍꯥꯏꯗꯤ ꯈꯔ ꯌꯨꯝꯗ ꯔꯦꯁ ꯇꯧꯔꯨꯔꯣ ꯍꯥꯏꯗꯅ꯫ ꯑꯩ ꯊꯥꯏꯔꯣꯏꯗꯁꯤꯅ ꯃꯔꯝ ꯑꯣꯏꯔꯒ, ꯑꯗꯒꯤ ꯑꯩꯉꯣꯟꯗ ꯅꯨꯡꯉꯥꯏꯇꯕ, ꯑꯩꯒꯤ ꯈꯣꯡ ꯈꯨꯠꯁꯦ ꯄꯣꯝꯈꯠꯂꯛꯄ, ꯑꯗꯒꯤ ꯀꯩꯁꯨ ꯅꯠꯇꯕ ꯋꯥꯈꯜ ꯑꯃ ꯀꯩꯅꯣꯝꯃ ꯇꯧꯔꯒꯁꯨ ꯍꯦꯛ ꯗꯤꯞ ꯊꯤꯡꯀꯤꯡ ꯇꯧꯕ, ꯊꯥꯏꯔꯣꯏꯗꯁꯤꯒꯤ ꯃꯁꯤꯒꯤ ꯃꯥꯒꯤ ꯍꯣꯔꯃꯣꯟꯁꯦ ꯏꯝꯕꯦꯂꯦꯟꯁ ꯑꯣꯏꯔꯛꯄꯅ ꯃꯔꯝ ꯑꯣꯏꯔꯒ ꯑꯩꯉꯣꯟꯗ ꯑꯗꯨꯛꯀꯤ ꯃꯇꯤꯛ ꯅꯨꯡꯉꯥꯏꯇꯦꯕ꯫ ꯑꯗꯨꯃꯥꯏꯅ ꯇꯧꯔꯒ ꯑꯩꯁꯦ ꯌꯨꯝꯗ ꯗꯣꯛꯇꯔꯈꯩꯅ "ꯅꯪ ꯃꯇꯝ ꯈꯔ ꯔꯦꯁ ꯇꯧꯔꯨꯔꯣ, ꯗ꯭ꯌꯨꯇꯤ ꯇꯧꯔꯒꯗꯤ ꯅꯪ ꯅꯨꯡꯉꯥꯏꯔꯔꯣꯏ" ꯍꯥꯏꯅ ꯍꯥꯏꯕꯗꯤ ꯑꯩ ꯌꯨꯝꯁꯦ ꯊꯣꯛꯂꯛꯑꯦ꯫ ꯊꯣꯛꯂꯛꯄ ꯀꯥꯟꯁꯤꯗ ꯁꯨꯇꯤ ꯂꯥꯛꯄ ꯀꯥꯟꯁꯤꯗ ꯑꯩꯈꯣꯏ ꯃꯣꯏꯔꯥꯡꯗ ꯃꯇꯝꯗꯨꯗꯗꯤ ꯑꯩꯈꯣꯏ ꯄꯦꯔꯨꯛꯁꯦ ꯌꯥꯝ ꯀꯟꯅ ꯀꯩꯅꯣ ꯇꯧꯅꯔꯝꯕꯖꯥꯠꯅꯤ꯫ ꯑꯩꯗꯤ ꯃꯇꯝꯗꯨꯗ ꯈꯪꯗꯕꯁꯤꯅ ꯑꯩꯈꯣꯏꯒꯤ ꯏꯆꯦ ꯑꯃꯈꯛ ꯂꯩꯌꯦ, ꯀꯩꯅꯧꯗꯒꯤꯅꯦ, ꯃꯥꯗꯣ ꯁꯨꯃꯤꯂꯥ ꯀꯧꯋꯦꯀꯣ꯫ ꯃꯥꯅ ꯍꯥꯏꯔꯛꯄꯅꯦꯕ, "ꯅꯪꯗꯣ ꯅꯥꯔꯤꯗꯣ ꯁꯨꯃꯥꯏꯅ ꯄꯦꯔꯨꯛꯁꯦ ꯑꯝꯇ ꯊꯛꯑꯣ, ꯊꯛꯑꯣꯅ"꯫ ꯑꯩꯅ ꯁꯨꯡꯊꯥ ꯊꯥꯖꯗꯕ ꯍꯥꯏꯇꯥꯔꯦ꯫ ꯁꯨꯡꯊꯥ ꯊꯥꯖꯗꯕ, ꯑꯗꯨꯅ ꯁꯨꯡꯊꯥ ꯊꯥꯖꯗꯕꯗꯨꯅ ꯃꯥꯅ ꯍꯥꯏꯕꯁꯨ ꯁꯨꯡꯊꯛ ꯊꯛꯅꯤꯡꯗ꯭ꯔꯕ꯫ ꯍꯥꯏꯕꯗꯤ ꯀꯩꯅꯣ ꯍꯥꯏꯕꯗ, ꯑꯁꯤꯒꯤ ꯄꯦꯔꯨꯛꯁꯤꯒꯤ ꯅꯠꯇꯕ ꯑꯇꯣꯞꯄ ꯃꯃꯥꯡꯗ ꯑꯩꯈꯣꯏꯅ ꯀꯝꯄꯅꯤꯒꯤ ꯃꯌꯥꯝ ꯆꯥꯈ꯭ꯔꯦꯕ, ꯍꯔꯕꯜ ꯂꯥꯏꯐꯀꯤ ꯆꯥꯈ꯭ꯔꯦ, ꯑꯗꯒꯤ ꯑꯩꯈꯣꯏ ꯃꯤꯡꯕꯨꯗꯤ, ꯑꯩꯈꯣꯏ ꯄꯟꯕꯨꯗꯤ ꯄꯟꯊꯣꯛꯈ꯭ꯔꯦ, ꯑꯗꯨꯏꯁꯨꯀꯣ ꯁꯤꯒꯨꯝꯕ ꯃꯌꯥꯝ ꯑꯃ ꯀꯥꯟꯅꯒꯅꯤ, ꯀꯥꯟꯅꯒꯅꯤ ꯍꯥꯏꯔꯒ ꯑꯩ ꯃꯌꯥꯝ ꯆꯥꯈꯤ, ꯑꯗꯨꯕꯨ ꯑꯩꯉꯣꯟꯗ ꯏꯐꯦꯛꯇꯤꯞꯇꯤ ꯑꯣꯏꯈꯤꯗꯕ꯫ ꯑꯗꯨꯅ ꯑꯩꯅ ꯁꯤꯒꯨꯝꯕꯁꯦ, ꯅꯦꯠꯋꯥꯛꯀꯤꯁꯦ ꯑꯩ ꯆꯥꯔꯔꯣꯏꯒꯦ ꯍꯥꯏꯔꯒ ꯑꯩ ꯆꯥꯗꯦ꯫ ꯃꯥꯅ ꯁꯨꯝ ꯇꯛꯄꯁꯦ, ꯇꯛꯄꯁꯦ, ꯊꯥ 3ꯃꯨꯛꯇꯤ ꯍꯦꯟꯖꯤꯜꯂꯛꯑꯦ꯫ ꯑꯩ ꯁꯨꯇꯤꯁꯨ ꯊꯣꯛꯂꯛꯄꯁꯦ, ꯑꯁꯣꯝꯗꯒꯤ ꯀꯧꯔꯛꯄꯁꯨ ꯑꯩꯁꯦ ꯆꯠꯇ꯭ꯔꯦꯕ꯫ ꯑꯩ ꯁ꯭ꯄꯣꯠ ꯔꯤꯖꯥꯏꯟ ꯑꯣꯏꯅ ꯄꯤꯔꯦꯕ, ꯍꯥꯏꯗꯤ ꯑꯩ ꯗ꯭ꯌꯨꯇꯤ ꯊꯕꯛꯁꯦ ꯇꯧꯅꯤꯡꯗ꯭ꯔꯦꯕ꯫ ꯀꯩꯅꯣꯗ ꯉꯁꯥꯏꯒꯤ ꯑꯩ ꯆꯠꯂꯒ ꯑꯩꯒꯤ ꯍꯥꯟꯅꯒꯤ ꯂꯥꯏꯅꯥꯗꯣ ꯊꯥꯏꯔꯣꯏꯗꯅ ꯃꯔꯝ ꯑꯣꯏꯔꯒ ꯍꯦꯟꯖꯜꯂꯛꯀꯗꯕꯗꯣ꯫ ꯑꯗꯣ ꯎꯄꯥꯏ ꯂꯩꯇꯕꯅꯤꯅ ꯑꯩꯁꯦ ꯊꯥꯏꯔꯣꯏꯗꯁꯦ ꯃꯣꯏꯅ ꯑꯣꯄꯔꯦꯁꯟ ꯇꯧꯔꯁꯦꯅ ꯍꯥꯏꯔꯛꯄꯗꯒꯤ ꯑꯩꯁꯦ ꯀꯩꯅꯣꯒꯤ ꯈꯅꯥꯃꯔꯥꯒꯤ ꯁꯤꯇꯤ ꯍꯣꯁꯄꯤꯇꯥꯜꯗ ꯑꯩꯁꯦ ꯊꯥꯏꯔꯣꯏꯗꯁꯦ ꯂꯧꯊꯣꯛꯈ꯭ꯔꯦꯕ꯫ ꯂꯧꯊꯣꯛꯈ꯭ꯔꯕ ꯃꯇꯨꯡꯗ ꯉꯁꯥꯏ ꯐꯒꯗ꯭ꯔꯥ ꯍꯥꯏꯔꯒ ꯑꯩꯉꯣꯟꯗ ꯍꯦꯟꯅ ꯍꯦꯟꯖꯤꯜꯂꯛꯄ ꯍꯥꯏꯇꯥꯔꯦ꯫ ꯑꯗꯨꯒꯤ ꯀꯣꯝꯄ꯭ꯂꯤꯀꯦꯁꯟ ꯂꯧꯊꯣꯛꯈꯤꯕꯗꯒꯤ ꯀꯩꯅꯣ ꯍꯥꯏꯗꯤ ꯊꯥꯏꯔꯣꯏꯗꯁꯤꯅ ꯄꯨꯔꯝꯃꯤꯕ, ꯊꯥꯏꯔꯣꯏꯗ ꯍꯣꯔꯃꯣꯟꯁꯤꯅ ꯄꯨꯔꯝꯃꯤꯁꯦ ꯑꯗꯨꯛꯀꯤ ꯃꯇꯤꯛ ꯕꯣꯗꯤ ꯐꯪꯁꯟꯗ ꯑꯗꯨꯛꯀꯤ ꯃꯇꯤꯛ ꯃꯥꯅ ꯃꯦꯟ ꯄꯥꯔꯠ ꯑꯣꯏꯅ ꯄꯨꯔꯝꯕꯅꯦꯕ꯫ ꯑꯗꯨ ꯂꯧꯊꯣꯛꯈ꯭ꯔꯒ ꯑꯩꯈꯣꯏꯅ ꯂꯥꯏꯐ ꯇꯥꯏꯝ ꯑꯣꯏꯅ ꯑꯩꯈꯣꯏꯅ ꯊꯥꯏꯔꯣꯅꯣꯝꯁꯦ ꯁꯄ꯭ꯂꯤꯃꯦꯟ ꯑꯣꯏꯅ ꯆꯥꯕꯅꯦꯕ꯫ ꯑꯗꯣ ꯑꯩꯈꯣꯏꯅ ꯆꯥꯕꯁꯦ ꯋꯥꯡꯉꯝꯕꯁꯨ ꯌꯥꯏ, ꯅꯦꯝꯃꯝꯕꯁꯨ ꯌꯥꯏ, ꯏꯝꯕꯦꯂꯦꯟꯁꯁꯦ ꯑꯩꯈꯣꯏꯅ ꯈꯪꯗꯕꯅꯤꯅ ꯑꯗꯨꯝ ꯏꯁꯥꯗ ꯑꯗꯨꯝ ꯅꯨꯡꯉꯥꯏꯇꯕ, ꯑꯦꯂꯔꯖꯤꯁꯦ ꯌꯥꯝ ꯊꯤꯅ ꯐꯨꯗꯣꯔꯛꯈ꯭ꯔꯦ ꯑꯩꯉꯣꯟꯗ꯫